ꯍꯩ, ꯄꯤꯛꯇ꯭ꯔꯨ, ꯍꯦꯟꯇꯥꯛ ꯃꯇꯨꯝꯗꯣ ꯃꯩꯗ ꯂꯪꯁꯤꯜꯂꯨꯅꯦ꯫ ꯑꯦ, ꯍꯦꯟꯇꯥꯛ ꯃꯥꯏꯕ, ꯅꯪꯅ ꯇꯧꯔꯤꯕꯗꯨꯕꯨ ꯑꯣꯏꯒꯗ꯭ꯔꯥꯅꯦ? ꯑꯆꯥꯛꯄ ꯃꯩꯗ ꯍꯦꯟꯇꯥꯛ ꯂꯪꯁꯤꯜꯂꯒ ꯀꯔꯝꯕ ꯂꯥꯏꯅ ꯑꯩꯒꯤ ꯏꯆꯥ ꯊꯤꯒꯗꯧꯔꯤꯕꯅꯣ ꯍꯥ? ꯅꯪꯒꯤꯁꯤ ꯑꯩꯉꯣꯟꯗ ꯈꯗ꯭ꯔꯛ ꯇꯧꯔꯤꯕ꯭ꯔꯥ ꯍꯥ? ꯅꯠꯇꯦ, ꯅꯠꯇꯦ, ꯚꯨꯠ ꯏꯕꯦꯝꯃ꯫ ꯏꯕꯦꯝꯃꯒꯤ ꯋꯥꯈꯜꯗꯨ ꯑꯣꯟꯅꯔꯦ꯫ ꯅꯅꯥꯏꯗꯤ ꯍꯦꯟꯇꯥꯛ ꯃꯥꯏꯕꯅꯤ꯫ ꯑꯗꯨꯅ ꯍꯦꯟꯇꯥꯛꯅ ꯑꯣꯏꯅ ꯊꯧ ꯇꯧꯖꯕꯅꯤ꯫ ꯅꯅꯥꯏ ꯑꯗꯨꯝ ꯇꯧꯖꯔꯛꯀꯦ꯫ ꯃꯁꯤꯒꯤ ꯍꯦꯟꯇꯥꯛ ꯃꯥꯏꯕꯁꯤꯅ ꯇꯧꯊꯣꯔꯛꯄꯁꯦ ꯃꯊꯣꯡ ꯂꯥꯏ ꯃꯆꯥꯗꯦꯗ꯫ ꯆꯥꯅꯕ ꯍꯦꯟꯇꯥꯛꯄꯨ ꯃꯩꯗ ꯂꯧꯔꯒ ꯚꯨꯠ ꯅꯨꯄꯤꯁꯤꯒꯤ ꯃꯆꯥ ꯊꯤꯅꯤ ꯍꯥꯏꯔꯤꯅꯦ꯫ ꯁꯛꯇꯥꯁꯤꯒ ꯇꯧꯔꯤꯁꯤ ꯌꯦꯡꯉꯨꯅꯦ ꯁꯦ꯫ ꯑꯣ, ꯍꯣꯏꯅꯦ, ꯑꯩꯁꯨ ꯃꯥꯅ ꯇꯧꯊꯣꯔꯛꯄ ꯊꯕꯛꯁꯦ ꯁꯨꯡꯊꯥ ꯍꯦꯛ ꯊꯥꯖꯗꯦ꯫ ꯃꯁꯤꯒꯤ ꯚꯨꯠ ꯅꯨꯄꯤꯁꯤꯁꯨ ꯕꯦꯔꯥꯅꯤꯍꯦ꯫ ꯃꯥꯅ ꯚꯨꯠ ꯑꯣꯏꯔꯒ ꯃꯥꯏꯕꯁꯤꯗ ꯑꯣꯏꯅ ꯊꯤꯍꯜꯂꯤꯅꯦ꯫ ꯃꯥꯏꯕꯅ ꯚꯨꯠ ꯁꯥꯟꯅꯕ ꯅꯠꯇ꯭ꯔꯣ? ꯃꯣꯏꯒꯤꯁꯤꯗꯤ ꯚꯨꯠꯅ ꯃꯥꯏꯕ ꯑꯣꯏꯅ ꯁꯥꯟꯅꯔꯦ꯫ ꯏꯌꯥ! ꯌꯥꯍꯣꯕ, ꯅꯪ ꯉꯁꯤꯗꯤ ꯑꯩꯅ ꯑꯃꯨꯛ ꯌꯩꯕ ꯇꯥꯔꯦꯗꯣ꯫ ꯏꯌꯥ! ꯑꯩ, ꯔꯥꯃ, ꯔꯥꯃ, ꯅꯈꯣꯏꯅ ꯑꯩ ꯀꯔꯤꯒꯤ ꯐꯨꯔꯦ? ꯑꯩ ꯔꯥꯖꯨꯅꯤꯅꯦ, ꯔꯥꯖꯨ꯫ ꯏ, ꯔꯥꯖꯨ ꯚꯩꯌꯥ, ꯅꯪ ꯑꯣꯏꯔꯦ? ꯍꯩ, ꯅꯪꯗꯤ ꯑꯍꯤꯡ ꯑꯊꯦꯡꯕꯁꯤꯗ ꯁꯤꯗ ꯀꯩꯗꯧꯔꯝꯃꯤꯕ, ꯍꯥ? ꯑꯩꯗꯤ ꯊꯥꯔꯣ ꯕꯥꯕꯤꯒꯤ ꯀ꯭ꯋꯥ ꯃꯅꯥ ꯊꯤꯟꯕ ꯂꯥꯛꯄꯅꯦ꯫ ꯃꯥꯗꯤ ꯉꯁꯤ ꯗꯨꯀꯥꯟ ꯍꯥꯡꯗ꯭ꯔꯦ, ꯆꯥꯛꯀꯧꯕꯅꯤ ꯍꯥꯏꯔꯦ꯫ ꯑꯩꯁꯨ ꯆꯥꯛꯀꯧꯕ ꯑꯣꯏꯕꯒꯤ ꯌꯨ ꯈꯔ ꯊꯛꯑꯦ, ꯌꯨ ꯉꯥꯎꯔꯦꯕ꯫ ꯑꯩꯅ ꯑꯁꯨꯝ ꯂꯥꯛꯄꯗꯀꯣ, ꯁꯤꯗ ꯍꯥꯃꯦꯡ ꯑꯃ ꯎꯔꯦ꯫ ꯍꯥꯃꯦꯡꯁꯦ ꯐꯖꯩ, ꯄꯥꯝꯃꯦ ꯍꯥꯏꯗꯨꯅ ꯌꯦꯡꯕꯅꯦ꯫ ꯑꯩꯉꯣꯟꯗ ꯀꯔꯤꯒꯤ ꯐꯨꯔꯦ ꯚꯩꯌꯥ? ꯇꯣꯅꯣ, ꯄꯨꯄꯨ ꯇꯣꯝꯕꯒꯤ ꯍꯥꯃꯦꯡꯁꯤ ꯑꯩꯈꯣꯏꯒꯤ ꯇꯨꯡ ꯏꯟꯅꯔꯛꯏꯅꯤ꯫ ꯁꯤꯗ ꯂꯩꯔꯦ ꯇꯨ꯫ ꯃꯁꯤꯒꯤ ꯍꯥꯃꯦꯡꯁꯦ ꯌꯥꯝꯅ ꯐꯖꯔꯦꯕ, ꯑꯩꯉꯣꯟꯗ ꯄꯤꯔꯣꯅꯦ꯫ ꯄꯩꯁꯥ ꯄꯤꯒꯦ, ꯀꯌꯥꯅꯣ ꯍꯥꯏꯔꯣꯅꯦ ꯚꯩꯌꯥ꯫ ꯏꯁ, ꯍꯩ, ꯅꯪꯅ ꯂꯩꯕ ꯌꯥꯕ ꯍꯥꯃꯦꯡ ꯅꯠꯇꯦꯅꯦ꯫ ꯄꯨꯄꯨ ꯇꯣꯝꯕꯒꯤ ꯍꯥꯃꯦꯡꯅꯤꯅꯦ꯫ ꯀꯔꯤ? ꯄꯨꯄꯨ ꯇꯣꯝꯕ? ꯄꯨꯄꯨ ꯇꯣꯝꯕ ꯀꯅꯥ ꯑꯣꯏꯔꯦꯕ? ꯃꯥꯁꯦ ꯚꯣꯠꯀꯨꯝꯕ ꯂꯦꯞꯄ꯭ꯔꯅꯦ? ꯍꯣꯏ, ꯍꯣꯏ, ꯚꯣꯠ ꯂꯦꯞꯄꯅꯤ꯫ ꯅꯣꯏꯒꯤ ꯕꯤꯍꯥꯔꯒꯤ ꯂꯥꯂꯨ ꯄ꯭ꯔꯁꯥꯗꯀꯨꯝꯕꯅꯤ꯫ ꯆꯠꯂꯣ, ꯆꯠꯂꯣ꯫ ꯅꯪ ꯃꯅꯤꯄꯨꯔꯒꯤ ꯚꯨꯠ ꯑꯣꯛꯅꯔꯗꯤ ꯍꯤꯡꯉꯔꯣꯏ, ꯆꯠꯂꯣ꯫ ꯑꯣ, ꯄꯨꯄꯨ ꯇꯣꯝꯕꯁꯦ ꯚꯣꯠ ꯂꯦꯞꯄ ꯃꯤ ꯑꯣꯏꯔꯦ ꯍꯥꯏꯕꯁꯦ ꯑꯩꯗꯤ ꯈꯪꯗ꯭ꯔꯦꯅꯦ꯫ ꯑꯗꯣ ꯚꯩꯌꯥ, ꯃꯅꯤꯄꯨꯔꯒꯤ ꯚꯨꯠꯁꯦ ꯌꯥꯝꯅ ꯕꯦꯔꯥ ꯑꯣꯏꯔꯦꯕ꯫ ꯑꯩꯁꯨ ꯀꯤꯔꯦꯅꯦ ꯚꯩꯌꯥ꯫ ꯈꯨꯡꯒꯪ ꯑꯃꯈꯛꯇ ꯅꯣꯡꯃ ꯃꯆꯤꯟ ꯃꯅꯥꯎ ꯑꯅꯤꯈꯛ ꯁꯝꯕꯟ ꯁꯦꯝꯃꯤꯟꯅꯗꯨꯅ ꯂꯩꯔꯝꯃꯤ꯫ ꯃꯌꯥꯝꯕꯒꯤ ꯃꯤꯡ ꯑꯗꯨꯅ ꯄꯀꯥ ꯀꯧꯔꯝꯃꯤ, ꯑꯗꯨꯒ ꯃꯅꯥꯎꯒꯤ ꯃꯤꯡ ꯑꯗꯨꯅ ꯀꯟꯍꯥꯏ ꯀꯧꯔꯝꯃꯤ꯫ ꯃꯁꯤꯃꯗꯤ ꯄꯨꯔꯥ ꯄꯀꯥ ꯇꯥꯔꯦꯍꯦ꯫ ꯀꯌꯥꯗ ꯃꯤ ꯎꯁꯤꯠꯇ꯭ꯔꯤꯕꯅꯣꯅꯦ ꯁꯤ? ꯃꯥꯒꯤ ꯍꯦꯛ ꯃꯌꯥꯝꯕ ꯑꯩꯒꯤ ꯃꯤꯡ ꯑꯁꯤꯕꯨ ꯃꯆꯤꯜ ꯑꯁꯤꯅ ꯂꯥꯏꯅ ꯍꯦꯛꯇ ꯄꯜꯂꯤꯅꯦ ꯁꯦ꯫ ꯃꯁꯤꯗꯤ ꯄꯀꯥ ꯐꯖꯅ ꯇꯥꯔꯦꯍꯦ꯫ ꯑꯉꯥꯡꯁꯦ ꯃꯤ ꯐꯖꯅ ꯎꯁꯤꯠꯇ꯭ꯔꯦꯁꯦ꯫ ꯈꯪꯉꯤꯅ ꯍꯪꯀꯛꯀ ꯄꯜꯂꯛꯈꯣꯕ꯫ ꯄꯀꯥ ꯑꯩꯒꯤ ꯏꯇꯤꯛ ꯈꯪꯍꯟꯈꯤ꯫ ꯇꯁ, ꯀꯝꯗꯧꯏ? ꯍꯟꯗꯛꯁꯨ ꯄꯀꯥ ꯐꯖꯅ ꯇꯥꯔꯦꯗꯅ꯫ ꯅꯪ ꯈꯪꯕ꯭ꯔꯥ? ꯈꯪꯕ꯭ꯔꯥ? ꯍꯩ! ꯇꯥꯆꯧ, ꯀꯩꯅꯣ ꯇꯧꯔꯤꯁꯤꯕꯣ? ꯉꯁꯥꯏ ꯑꯌꯨꯛꯇꯒꯤ ꯁꯦꯝꯂꯛꯄ ꯁꯝꯕꯜꯁꯤꯕꯨ ꯇꯥꯆꯧꯅ ꯈꯣꯡꯄꯥꯛꯅ ꯀꯥꯎꯔꯒ ꯂꯣꯏꯅ ꯊꯨꯒꯥꯏꯔꯤꯁꯤꯕꯨ ꯀꯔꯤꯒꯤꯅꯣ, ꯇꯥꯆꯧ? ꯇꯨ, ꯇꯨ, ꯍꯟꯗꯛꯇꯤ ꯐꯖꯅ ꯀꯟꯍꯥꯏ ꯇꯥꯔꯦꯍꯦ꯫ ꯀꯟꯍꯥꯏ ꯇꯥꯔꯦ꯫ ꯃꯇꯝ ꯑꯃꯗ ꯐꯥꯏꯔꯦꯟꯖꯥꯎ ꯀꯧꯕ ꯃꯕꯨꯛꯆꯦꯜ ꯌꯥꯝꯅ ꯄꯤꯛꯄ, ꯃꯤꯍꯧ ꯆꯥꯎꯕ, ꯃꯤꯅꯨꯡꯁꯤ ꯈꯪꯗꯕ, ꯂꯧ ꯌꯥꯝ ꯆꯥꯕ ꯅꯨꯄꯥ ꯑꯃ ꯂꯩꯔꯝꯕ ꯑꯣꯏꯔꯦ꯫ ꯃꯍꯥꯛꯅ ꯃꯈꯣꯏꯒꯤ ꯂꯝꯗꯝ ꯑꯗꯨꯗ ꯂꯩꯔꯤꯕ ꯃꯤꯑꯣꯏꯁꯤꯡꯕꯨ ꯌꯥꯝꯅ ꯊꯤꯅ ꯑꯣꯠꯄꯤ ꯅꯩꯕꯤꯔꯝꯃꯤ꯫ ꯐꯧ ꯃꯌꯥꯝ ꯊꯣꯛꯆꯔꯕꯁꯨ ꯃꯍꯥꯛꯅ ꯇꯪꯈꯥꯏ ꯇꯪꯈꯥꯏ ꯂꯧꯊꯣꯛꯄꯤ꯫ ꯑꯗꯨꯒ ꯊꯕꯛꯁꯨ ꯌꯥꯝꯅ ꯁꯨꯍꯜꯂꯝꯃꯤ꯫ ꯅꯣꯡꯃꯗꯤ ꯂꯧ ꯌꯥꯝ ꯆꯥꯕ ꯐꯥꯏꯔꯦꯟꯖꯥꯎꯅ ꯌꯥꯎ ꯁꯦꯟꯕ ꯅꯨꯄꯥ ꯑꯃꯕꯨ ꯊꯤꯅ ꯐꯨꯕꯤꯔꯝꯃꯤ꯫ ꯃꯍꯥꯛꯅ ꯐꯨꯔꯤꯕꯗꯨ ꯃꯈꯣꯏꯒꯤ ꯂꯩꯀꯥꯏꯒꯤ ꯑꯉꯥꯡ ꯅꯨꯄꯥ ꯃꯆꯥ ꯑꯃꯅꯁꯨ ꯎꯔꯝꯃꯤ꯫ ꯅꯨꯄꯥ ꯃꯆꯥ ꯑꯗꯨꯅ ꯑꯁꯨꯝꯅ ꯈꯜꯂꯝꯃꯤ, "ꯃꯁꯤꯒꯤ ꯂꯧ ꯌꯥꯝ ꯆꯥꯕ ꯐꯥꯏꯔꯦꯟꯖꯥꯎ ꯍꯥꯏꯕꯁꯦ ꯄꯔꯥ ꯑꯃ ꯇꯝꯕꯤꯗꯕ ꯌꯥꯗ꯭ꯔꯦ꯫ ꯃꯥꯅ ꯑꯩꯈꯣꯏꯒꯤ ꯂꯝꯗꯝ ꯑꯁꯤꯒꯤ ꯃꯤꯑꯣꯏꯁꯤꯡ ꯑꯁꯤꯕꯨ ꯊꯤꯅ ꯊꯤꯅ ꯑꯣꯠꯄꯤꯔꯦ꯫ ꯑꯩ ꯃꯥꯕꯨ ꯄꯔꯥ ꯑꯃ ꯇꯝꯕꯤꯒꯦ꯫" ꯑꯗꯨꯝꯅ ꯈꯜꯂꯒ ꯅꯨꯄꯥ ꯃꯆꯥ ꯑꯗꯨ ꯃꯌꯨꯝꯗ ꯍꯜꯂꯛꯂꯝꯃꯤ꯫ ꯅꯣꯡꯃꯒꯤ ꯅꯨꯃꯤꯠꯅꯤ꯫ ꯐꯥꯏꯔꯦꯟꯖꯥꯎꯗꯨ ꯁꯒꯣꯜ ꯑꯃ ꯇꯣꯡꯂꯒ ꯂꯧꯕꯨꯛꯂꯣꯝꯗ ꯂꯥꯛꯂꯝꯃꯤ꯫ ꯃꯍꯥꯛꯅ ꯂꯥꯛꯄꯗ ꯉꯔꯥꯡꯒꯤ ꯅꯨꯄꯥ ꯃꯆꯥ ꯑꯗꯨꯁꯨ ꯂꯧ ꯁꯨꯗꯨꯅ ꯂꯩꯔꯝꯕꯗꯒꯤ ꯐꯥꯏꯔꯦꯟꯖꯥꯎꯅ ꯂꯥꯛꯄꯗꯨ ꯎꯔꯝꯃꯤ꯫ ꯅꯨꯄꯥ ꯃꯆꯥ ꯑꯗꯨꯅ ꯑꯁꯨꯝꯅ ꯈꯜꯂꯝꯃꯤ, "ꯃꯁꯤꯒꯤ ꯂꯧ ꯌꯥꯝ ꯆꯥꯕꯁꯤ ꯑꯩ ꯄꯔꯥ ꯑꯃꯗꯤ ꯇꯝꯅꯤꯡꯈ꯭ꯔꯦꯗ꯫ ꯑꯗꯨꯕꯨ ꯃꯇꯧ ꯀꯝꯗꯧꯅ ꯇꯝꯒꯅꯤ?" ꯑꯗꯨꯝꯅ ꯈꯜꯂꯤꯉꯩꯗꯨꯗ ꯂꯧ ꯌꯥꯝ ꯆꯥꯕ ꯐꯥꯏꯔꯦꯟꯖꯥꯎ ꯑꯗꯨ ꯅꯨꯄꯥ ꯃꯆꯥ ꯑꯗꯨꯒꯤ ꯃꯅꯥꯛꯇ ꯆꯪꯁꯤꯜꯂꯛꯏ꯫ ꯑꯗꯨꯒ ꯑꯁꯨꯝꯅ ꯍꯪꯂꯛꯏ, "ꯍꯦ ꯅꯨꯄꯥ ꯃꯆꯥ, ꯑꯁꯤꯗ ꯂꯩꯔꯤꯕ ꯅꯨꯄꯥ ꯑꯁꯤ ꯀꯩꯗꯧꯔꯤꯕꯅꯣ? ꯑꯗꯨꯒ ꯃꯍꯥꯛ ꯀꯅꯥꯅꯣ?" ꯅꯨꯄꯥ ꯃꯆꯥ ꯑꯗꯨꯁꯨ ꯁꯛ ꯏꯇꯥ ꯇꯥꯈꯠꯅ ꯑꯗꯨꯝ ꯈꯨꯝꯃꯤ, "ꯀꯩꯒꯤꯅꯣ ꯅꯪ ꯑꯗꯨ ꯍꯪꯂꯤꯗꯤ? ꯑꯩꯒꯤ ꯏꯄꯥꯅꯤ, ꯂꯧꯔꯥꯡ ꯁꯨꯔꯤꯕꯅꯤ꯫ ꯑꯗꯨꯕꯨ ꯑꯩꯈꯣꯏꯅ ꯋꯥꯅ ꯁꯨꯔꯤꯕꯁꯦ ꯀꯩꯁꯨ ꯀꯥꯟꯅꯔꯣꯏꯗꯧꯔꯤꯕꯅꯤ ꯇꯧꯔꯤꯁꯦ꯫" ꯐꯥꯏꯔꯦꯟꯖꯥꯎꯅ ꯁꯨꯝꯅ ꯑꯃꯨꯛ ꯍꯪꯂꯛꯏ, "ꯅꯨꯄꯥ ꯃꯆꯥ, ꯀꯔꯤꯅꯣ ꯅꯪꯅ ꯍꯥꯏꯔꯤꯕꯗꯣ? ꯑꯗꯨꯒ ꯊꯕꯛ ꯁꯨꯔꯒ ꯀꯥꯟꯅꯔꯣꯏ ꯍꯥꯏꯔꯤꯕꯗꯨꯅ ꯀꯔꯤꯅꯣ?" ꯅꯨꯄꯥ ꯃꯆꯥ ꯑꯗꯨꯅ ꯑꯁꯨꯝꯅ ꯑꯃꯨꯛ ꯈꯨꯝꯂꯛꯏ, "ꯀꯃꯥꯏꯅ ꯀꯥꯟꯅꯗꯧꯔꯤꯒꯦ? ꯑꯩꯈꯣꯏꯒꯤ ꯂꯝꯗꯝꯒꯤ ꯂꯧ ꯌꯥꯝ ꯆꯥꯕ ꯐꯥꯏꯔꯦꯟꯖꯥꯎꯅ ꯄꯨꯂꯞ ꯂꯧꯈ꯭ꯔꯅꯤ꯫ ꯃꯍꯥꯛꯇꯤ ꯑꯩꯈꯣꯏ ꯃꯌꯥꯝ ꯂꯩꯔꯝꯗ꯭ꯔꯕꯗꯤ ꯅꯨꯡꯉꯥꯏꯕꯁꯨ ꯉꯝꯂꯣꯏ, ꯆꯔꯥ ꯍꯦꯜꯂꯒ ꯂꯩꯔꯝꯒꯗꯕꯅꯤ꯫" ꯅꯨꯄꯥ ꯃꯆꯥ ꯑꯗꯨꯒꯤ ꯋꯥꯗꯨꯗ ꯐꯥꯏꯔꯦꯟꯖꯥꯎꯗꯨ ꯁꯥꯎꯅ ꯍꯥꯏꯔꯛꯏ, "ꯍꯦ, ꯅꯨꯄꯥ ꯃꯆꯥ, ꯅꯪ ꯑꯩꯕꯨ ꯃꯁꯛ ꯈꯪꯕ꯭ꯔꯥ, ꯍꯥ?" ꯅꯨꯄꯥ ꯃꯆꯥ ꯑꯗꯨ ꯀꯔꯤꯁꯨ ꯊꯧꯁꯥꯗ ꯈꯨꯝꯂꯛꯏ, "ꯑꯩ ꯃꯨꯟꯅ ꯈꯪꯖꯩ꯫" ꯅꯨꯄꯥ ꯑꯗꯨꯒꯤ ꯋꯥꯗꯨꯗ ꯂꯧ ꯌꯥꯝ ꯆꯥꯕ ꯅꯨꯄꯥ ꯑꯗꯨ ꯌꯥꯝꯅ ꯁꯥꯎꯔꯦ꯫ ꯑꯁꯨꯝꯅ ꯍꯥꯏꯔꯛꯏ, "ꯈꯪꯂꯒ ꯀꯔꯤꯒꯤ ꯑꯗꯨꯛ ꯊꯛꯁꯤ ꯈꯥꯁꯤ ꯌꯥꯎꯗꯕ ꯋꯥꯉꯥꯡ ꯁꯉꯥꯡ ꯉꯥꯡꯂꯤꯕꯅꯣ? ꯅꯪ ꯆꯩꯔꯥꯛ ꯐꯪꯒꯅꯤ ꯈꯪꯗꯕ꯭ꯔꯥ?" ꯅꯨꯄꯥ ꯃꯆꯥ ꯑꯗꯨ ꯋꯥ ꯑꯃꯠꯇ ꯉꯥꯡꯂꯛꯇꯦ꯫ ꯐꯥꯏꯔꯦꯟꯖꯥꯎꯅ ꯑꯁꯨꯝꯅ ꯑꯃꯨꯛ ꯍꯥꯏꯔꯛꯏ, "ꯅꯨꯄꯥ ꯃꯆꯥ, ꯅꯪꯅ ꯑꯗꯨꯛ ꯌꯥꯝꯅ ꯆꯥꯎꯅ ꯋꯥ ꯉꯥꯡꯂꯤꯕꯗꯨꯕꯨ ꯅꯪꯒꯤ ꯅꯃꯥꯗꯤ ꯀꯔꯤ ꯇꯧꯏ? ꯑꯗꯨꯒ ꯃꯍꯥꯛ ꯍꯧꯖꯤꯛ ꯀꯔꯤ ꯇꯧꯍꯧꯔꯤ?" ꯅꯨꯄꯥ ꯃꯆꯥ ꯑꯗꯨꯅ ꯑꯁꯨꯝꯅ ꯈꯨꯝꯂꯛꯏ, "ꯑꯩꯒꯤ ꯏꯃꯥꯗꯣ ꯃꯤꯉꯣꯟꯗꯒꯤ ꯐꯧ ꯄꯨꯁꯤꯜꯂꯒ ꯆꯥꯔꯨꯔꯦ꯫ ꯑꯗꯨ ꯁꯤꯡꯅꯕ ꯍꯥꯏꯗꯨꯅ ꯐꯧ ꯇꯛꯍꯧꯔꯤ꯫ ꯑꯩꯈꯣꯏꯒꯤ ꯂꯝꯗꯝꯁꯦ ꯂꯧ ꯌꯥꯝ ꯆꯥꯕ ꯅꯣꯏꯒꯨꯝꯕ ꯂꯩꯔꯤꯕ ꯃꯈꯩꯗꯤ ꯌꯥꯝꯅ ꯋꯥꯗꯧꯔꯤ꯫ ꯐꯧꯗꯣ ꯑꯃꯨꯛ ꯁꯤꯡꯈ꯭ꯔꯅꯤ, ꯑꯗꯨꯒ ꯆꯞ ꯃꯥꯟꯅꯅ ꯑꯃꯨꯛ ꯄꯨꯒꯅꯤ" ꯍꯥꯏꯔꯛꯏ꯫ ꯅꯨꯄꯥ ꯃꯆꯥ ꯑꯗꯨꯒꯤ ꯋꯥꯗꯨꯗ ꯂꯧꯌꯥꯝ ꯆꯥꯕ ꯐꯥꯏꯔꯦꯟꯖꯥꯎ ꯌꯥꯝꯅ ꯁꯥꯎꯅꯤꯡꯂꯦ꯫ ꯃꯍꯥꯛꯀꯤ ꯋꯥꯈꯜꯗ ꯑꯁꯨꯝꯅ ꯈꯜꯂꯝꯃꯤ, "ꯐꯩ ꯅꯨꯄꯥ ꯃꯆꯥ, ꯅꯪ ꯉꯁꯤ ꯑꯩꯅ ꯃꯐꯝ ꯑꯁꯤꯗ ꯆꯩꯔꯥꯛ ꯄꯤꯕꯗꯤ ꯌꯥꯏ, ꯑꯗꯨꯕꯨ ꯍꯌꯦꯡ ꯑꯩꯒꯤ ꯌꯨꯝꯗ ꯀꯧꯔꯒ ꯅꯪꯕꯨ ꯐꯖꯅ ꯆꯩꯔꯥꯛ ꯄꯤꯕꯅ ꯐꯔꯅꯤ꯫" ꯑꯗꯨꯝꯅ ꯈꯜꯂꯗꯨꯅ ꯐꯥꯏꯔꯦꯟꯖꯥꯎꯅ ꯅꯨꯄꯥ ꯃꯆꯥ ꯑꯗꯨꯗ ꯑꯁꯨꯝꯅ ꯍꯥꯏꯔꯛꯏ, "ꯐꯔꯦ ꯅꯨꯄꯥ ꯃꯆꯥ, ꯅꯪꯅ ꯑꯁꯦꯡꯕ ꯋꯥ ꯉꯥꯛꯇ ꯉꯥꯡꯕꯒꯤ ꯍꯌꯦꯡꯁꯤ ꯑꯩꯒꯤ ꯌꯨꯝꯗ ꯂꯥꯛꯎ, ꯑꯗꯨꯒ ꯅꯪꯒꯤ ꯃꯅꯥ ꯃꯊꯨꯝ ꯆꯥꯎꯅ ꯑꯩꯅ ꯄꯤꯔꯒꯦ꯫" ꯋꯥꯍꯩꯗꯣ ꯍꯥꯏꯔꯝꯂꯒ ꯂꯧꯌꯥꯝ ꯆꯥꯕ ꯅꯨꯄꯥ ꯑꯗꯨ ꯆꯠꯈ꯭ꯔꯦ꯫ ꯅꯨꯄꯥ ꯃꯆꯥ ꯑꯗꯨꯅ ꯃꯌꯨꯝꯗ ꯍꯜꯂꯛꯂꯒ ꯃꯃꯥꯗ ꯋꯥꯔꯤ ꯄꯨꯝꯕ ꯇꯝꯂꯦ꯫ ꯉꯁꯥꯏ ꯂꯧꯌꯥꯝ ꯆꯥꯕ ꯑꯗꯨꯒ ꯊꯦꯡꯅꯔꯛꯈꯤꯕ, ꯃꯍꯥꯛꯄꯨ ꯂꯥꯛꯑꯣ ꯍꯥꯏꯔꯝꯕ ꯄꯨꯝꯕ ꯃꯃꯥ ꯑꯄꯣꯛꯄꯤꯗ ꯇꯝꯂꯔꯤ꯫ ꯃꯆꯥꯒꯤ ꯋꯥꯗꯨꯗ ꯃꯃꯥ ꯑꯗꯨꯗꯤ ꯌꯥꯝꯅ ꯄꯥꯈꯠꯂꯝꯃꯤ꯫ ꯃꯃꯥ ꯑꯗꯨꯅ ꯑꯁꯨꯝꯅ ꯍꯥꯏꯔꯛꯏ, "ꯏꯕꯨꯡꯉꯣ, ꯅꯍꯥꯛꯅ ꯀꯔꯤꯒꯤ ꯑꯗꯨꯝꯅ ꯇꯧꯔꯤꯕꯅꯣ? ꯅꯪꯕꯨ ꯍꯌꯦꯡ ꯁꯣꯏꯗꯅ ꯆꯩꯔꯥꯛ ꯐꯪꯕ ꯇꯥꯔꯦ꯫" ꯃꯃꯥꯒꯤ ꯄꯥꯈꯠꯆꯕ ꯃꯇꯧ ꯑꯗꯨꯗ ꯅꯨꯄꯥ ꯃꯆꯥ ꯑꯗꯨꯅ ꯑꯁꯨꯝꯅ ꯈꯨꯝꯂꯛꯏ, "ꯏꯃꯥ, ꯀꯔꯤꯁꯨ ꯄꯥꯈꯠꯀꯅꯨ, ꯑꯩ ꯀꯔꯤꯁꯨ ꯇꯧꯔꯣꯏꯌꯦ꯫" ꯑꯁꯨꯝꯅ ꯃꯊꯪꯒꯤ ꯅꯨꯃꯤꯠꯅꯤ꯫ ꯑꯌꯨꯛ ꯉꯟꯇꯥꯗ ꯅꯨꯄꯥ ꯃꯆꯥ ꯑꯗꯨ ꯂꯧꯌꯥꯝ ꯆꯥꯕ ꯐꯥꯏꯔꯦꯟꯖꯥꯎ ꯑꯗꯨꯒꯤ ꯃꯅꯥꯛꯇ ꯂꯥꯛꯂꯝꯃꯤ꯫ ꯂꯧꯌꯥꯝ ꯆꯥꯕ ꯅꯨꯄꯥ ꯑꯗꯨꯗꯤ ꯇꯨꯝꯗꯨꯅ ꯂꯩꯔꯝꯃꯤ꯫ ꯅꯨꯄꯥ ꯃꯆꯥ ꯑꯗꯨꯅ ꯃꯥ ꯂꯥꯛꯑꯦ ꯍꯥꯏꯅ ꯀꯧꯕꯗ ꯐꯥꯏꯔꯦꯟꯖꯥꯎꯅ ꯑꯁꯨꯝꯅ ꯈꯨꯝꯂꯛꯏ, "ꯑꯩ ꯇꯨꯝꯕ ꯍꯧꯒꯠꯇ꯭ꯔꯤꯅꯦ꯫ ꯀꯔꯤꯒꯤꯅꯣ ꯅꯪꯅ ꯉꯟꯇꯥꯅ ꯂꯥꯛꯂꯤꯕꯗꯨꯕꯣ? ꯐꯔꯦ, ꯂꯥꯛꯂꯕꯅꯤꯅ ꯑꯩꯒꯤ ꯏꯅꯥꯏ ꯑꯃ ꯂꯩꯍꯧꯕꯅꯤ, ꯃꯥꯒ ꯑꯣꯏꯅ ꯎꯅꯔꯣ꯫" ꯐꯥꯏꯔꯦꯟꯖꯥꯎꯅ ꯍꯥꯏꯔꯛꯂꯤꯕꯗꯨ ꯃꯥꯒꯤ ꯃꯅꯥꯏ ꯑꯗꯨꯗ ꯉꯔꯥꯡꯅ ꯁꯤꯟꯅꯗꯨꯅ ꯂꯩꯈ꯭ꯔꯕꯅꯤ꯫ ꯅꯨꯄꯥ ꯃꯆꯥ ꯑꯁꯤ ꯂꯥꯛꯄꯗ ꯀꯥ ꯑꯃꯗ ꯄꯨꯁꯤꯜꯂꯒ ꯐꯨꯗꯧ ꯍꯥꯏꯗꯨꯅ꯫ ꯑꯗꯨꯝꯅ ꯂꯧꯌꯥꯝ ꯆꯥꯕ ꯅꯨꯄꯥ ꯑꯗꯨꯒꯤ ꯃꯅꯥꯏ ꯑꯃ ꯂꯥꯛꯇꯨꯅ ꯅꯨꯄꯥ ꯃꯆꯥ ꯑꯁꯤꯕꯨ ꯀꯥ ꯑꯃꯗ ꯄꯨꯁꯤꯜꯂꯛꯏ꯫ ꯀꯥ ꯑꯗꯨ ꯌꯥꯝꯅꯁꯨ ꯃꯝꯃꯤ꯫ ꯃꯅꯥꯏ ꯑꯗꯨꯒꯤ ꯃꯈꯨꯠꯇꯁꯨ ꯆꯩ ꯑꯃꯁꯨ ꯄꯥꯏ꯫ ꯅꯨꯄꯥ ꯃꯆꯥ ꯑꯗꯨ ꯑꯗꯨꯝ ꯆꯤꯡꯅꯈ꯭ꯔꯦ, ꯃꯉꯣꯟꯗ ꯀꯔꯤꯒꯨꯝꯕ ꯈꯔꯗꯤ ꯁꯣꯏꯗꯅ ꯇꯧꯔꯅꯤ ꯍꯥꯏꯕ꯫ ꯑꯁꯨꯝꯅ ꯁꯨꯝ ꯆꯪꯂꯛꯄꯅ ꯃꯅꯥꯏ ꯑꯗꯨꯅ ꯍꯥꯏꯔꯛꯏ, "ꯅꯨꯄꯥ ꯃꯆꯥ, ꯁꯤꯗ ꯂꯩꯔꯤꯕ ꯌꯨ ꯑꯁꯤ ꯌꯥꯝꯅ ꯑꯇꯥꯡꯕ, ꯌꯥꯝꯅ ꯑꯍꯥꯎꯕ ꯌꯨꯅꯤ꯫ ꯃꯁꯤ ꯑꯩꯈꯣꯏꯒꯤ ꯑꯣꯖꯥ ꯐꯥꯏꯔꯦꯟꯖꯥꯎꯅ ꯅꯪꯒꯤꯗꯃꯛꯇ ꯄꯤꯕ ꯈꯨꯗꯣꯜꯅꯤ꯫ ꯁꯤ ꯈꯔ ꯊꯛꯎ, ꯑꯗꯨꯒ ꯅꯌꯨꯝꯗꯁꯨ ꯄꯨꯖꯈꯣ꯫" ꯑꯗꯨꯒ ꯌꯨ ꯑꯁꯤ ꯌꯣꯟꯗꯨꯅ ꯄꯩꯁꯥꯁꯨ ꯃꯌꯥꯝ ꯑꯃ ꯇꯥꯟꯕ ꯌꯥꯒꯅꯤ꯫" ꯅꯨꯄꯥ ꯃꯆꯥ ꯑꯗꯨꯅ ꯀꯔꯤꯒꯨꯝꯕ ꯈꯔꯗꯤ ꯂꯩꯔꯦ ꯈꯟꯕꯗꯒꯤ ꯑꯁꯨꯝꯅ ꯍꯥꯏꯔꯛꯏ, "ꯑꯩꯗꯤ ꯌꯨ ꯑꯁꯤ ꯑꯃꯨꯛꯇꯁꯨ ꯊꯛꯇ꯭ꯔꯤ꯫ ꯑꯗꯨꯅ ꯀꯝꯗꯧꯅ ꯊꯛꯀꯦ ꯍꯥꯏꯕꯁꯨ ꯑꯩꯗꯤ ꯈꯪꯗꯦ꯫ ꯅꯪꯅ ꯍꯥꯟꯅ ꯑꯃꯨꯛꯇ ꯊꯛꯇꯨꯅ ꯅꯤꯌꯣꯝ ꯑꯗꯣ ꯑꯩꯉꯣꯟꯗ ꯇꯥꯛꯄꯤꯌꯨꯕ꯫" ꯃꯅꯥꯏ ꯑꯗꯨꯅ ꯁꯨꯝꯅ ꯈꯨꯝꯂꯛꯏ, "ꯑꯣ, ꯅꯍꯥꯛ ꯑꯗꯨ ꯐꯥꯎꯕ ꯍꯩꯇꯕ? ꯌꯥꯝꯅ ꯂꯥꯏꯈ꯭ꯔꯕ ꯄꯣꯠꯅꯤꯗ꯫ ꯁꯦ, ꯑꯩ ꯇꯥꯛꯀꯦ꯫" ꯍꯥꯏꯔꯒ ꯌꯨ ꯍꯥꯞꯇꯨꯅ ꯊꯝꯂꯤꯕ ꯑꯆꯧꯕ ꯆꯐꯨ ꯑꯗꯨꯒꯤ ꯃꯅꯥꯛꯇ ꯅꯨꯄꯥ ꯑꯗꯨ ꯆꯪꯈ꯭ꯔꯦ꯫ ꯃꯍꯥꯛꯅ ꯃꯈꯨꯠꯇ ꯄꯥꯏꯔꯝꯕ ꯆꯩ ꯑꯗꯨꯁꯨ ꯃꯈꯥꯗ ꯊꯝꯈ꯭ꯔꯒ ꯌꯨ ꯆꯐꯨ ꯑꯗꯨꯒꯤ ꯃꯈꯨꯝꯗꯨ ꯍꯥꯡꯗꯣꯛꯇꯨꯅ ꯌꯨ ꯑꯗꯨꯕꯨ ꯀꯣꯜ ꯑꯃꯅ ꯀꯜꯂꯤ꯫ ꯇꯟꯖꯥ ꯑꯗꯨꯗꯅꯤ ꯅꯨꯄꯥ ꯃꯆꯥ ꯑꯗꯨꯅ ꯃꯅꯥꯏ ꯑꯗꯨꯅ ꯊꯝꯈꯤꯕ ꯆꯩ ꯑꯗꯨ ꯂꯧꯈꯠꯇꯨꯅ ꯃꯅꯥꯏ ꯑꯗꯨꯕꯨ ꯐꯨꯗꯔꯛꯄ꯫ ꯃꯅꯥꯏ ꯑꯗꯨꯁꯨ ꯈꯪꯄ꯭ꯔꯦꯛ ꯈꯪꯉꯤ꯫ "ꯍꯩ, ꯅꯨꯄꯥ ꯃꯆꯥ, ꯀꯔꯤꯅꯣꯅꯦ ꯅꯪꯅ ꯇꯧꯔꯤꯕꯗꯨꯕꯣ?" ꯅꯨꯄꯥ ꯃꯆꯥ ꯑꯗꯨꯅ ꯑꯁꯨꯝꯅ ꯍꯥꯏꯔꯛꯏ, "ꯅꯪꯅ ꯑꯩꯕꯨ ꯃꯐꯝ ꯑꯁꯤꯗ ꯄꯨꯁꯤꯜꯂꯛꯂꯤꯕꯒꯤ ꯃꯔꯝꯁꯦ ꯀꯩꯒꯤꯅꯣ? ꯑꯁꯦꯡꯕ ꯍꯥꯏꯌꯨ, ꯅꯠꯇ꯭ꯔꯕꯗꯤ ꯅꯍꯥꯛꯄꯨ ꯍꯦꯟꯅ ꯍꯦꯟꯅ ꯐꯨꯒꯅꯤ꯫" ꯃꯅꯥꯏ ꯑꯗꯨꯅ ꯑꯁꯨꯝꯅ ꯑꯃꯨꯛ ꯈꯨꯝꯂꯛꯏ, "ꯏꯕꯨꯡꯉꯣ, ꯅꯪ ꯑꯃꯨꯛꯇ ꯉꯥꯏꯈꯣ꯫ ꯑꯩꯈꯣꯏꯒꯤ ꯑꯣꯖꯥ ꯐꯩꯔꯦꯟꯖꯥꯎꯅ ꯅꯪꯕꯨ ꯃꯤ ꯌꯥꯝꯅ ꯎꯁꯤꯠꯇꯦ꯫ ꯑꯗꯨꯅ ꯃꯐꯝ ꯑꯁꯤꯗ ꯄꯨꯁꯤꯜꯂꯒ ꯅꯍꯥꯛꯄꯨ ꯆꯩꯔꯥꯛ ꯄꯤꯌꯨ ꯍꯥꯏꯕꯒꯤ ꯑꯩꯅ ꯄꯨꯁꯤꯜꯂꯛꯄꯅꯤ꯫ ꯅꯪ ꯑꯩꯕꯨ ꯐꯨꯔꯛꯀꯅꯨ꯫ ꯈꯨꯠꯁꯤꯁꯨ ꯊꯥꯗꯣꯛꯄ ꯌꯥꯗ꯭ꯔꯦ꯫ ꯌꯨ ꯑꯁꯦ ꯁꯣꯏꯗꯅ ꯍꯩꯗꯣꯛꯄ ꯇꯥꯔꯦ꯫" ꯁꯣꯝꯗꯅ ꯀꯥ ꯑꯗꯨꯒꯤ ꯃꯄꯥꯟꯗ ꯐꯥꯏꯔꯦꯟꯖꯥꯎꯗꯨ ꯐꯝꯗꯨꯅ ꯂꯩꯔꯤ꯫ "ꯅꯨꯄꯥ ꯃꯆꯥ ꯑꯗꯨ ꯁꯣꯏꯗꯅ ꯐꯨꯔꯝꯃꯅꯤ꯫ ꯑꯣꯟꯊꯣꯛꯅ ꯀꯨꯏꯈ꯭ꯔꯦꯗ, ꯍꯟꯖꯤꯟ ꯍꯟꯖꯤꯟ ꯐꯨꯗꯨꯅ ꯂꯩꯔꯝꯂꯅꯤ ꯍꯥꯏꯕ ꯑꯩ ꯈꯪꯉꯤ꯫" ꯑꯗꯨꯝꯅꯒ ꯈꯜꯂꯒ ꯐꯥꯏꯔꯦꯟꯖꯥꯎ ꯃꯇꯣꯝꯇ ꯅꯣꯛꯆꯔꯤ꯫ ꯉꯥꯏꯍꯥꯛ ꯂꯩꯔꯒ ꯅꯨꯄꯥ ꯃꯆꯥ ꯑꯗꯨ ꯀꯥ ꯑꯗꯨꯗꯒꯤ ꯊꯣꯔꯛꯂꯝꯃꯤ꯫ ꯅꯨꯄꯥꯗꯨ ꯊꯣꯛꯂꯛꯄ ꯎꯕꯗ ꯐꯥꯏꯔꯦꯟꯖꯥꯎ ꯀꯔꯦꯝꯅꯅ ꯁꯨꯝꯅ ꯍꯥꯏꯔꯛꯏ, "ꯅꯨꯄꯥ ꯃꯆꯥ, ꯅꯪꯒꯤꯗꯃꯛ ꯑꯩꯅ ꯄꯤꯕ ꯃꯅꯥ ꯃꯊꯨꯝꯗꯨꯕꯨ ꯄꯥꯝꯗ꯭ꯔꯕꯔꯅꯦ?" ꯅꯨꯄꯥ ꯃꯆꯥ ꯑꯗꯨꯅ ꯑꯁꯨꯝꯅ ꯈꯨꯝꯂꯛꯏ, "ꯌꯥꯝꯅ ꯄꯥꯝꯃꯤꯗ, ꯑꯩꯅ ꯍꯦꯛ ꯄꯥꯝꯖꯕꯗꯣ ꯊꯣꯛꯏ, ꯊꯥꯒꯠꯆꯔꯤ꯫" ꯍꯥꯏꯔꯝꯂꯒ ꯅꯨꯄꯥ ꯃꯆꯥ ꯑꯗꯨ ꯀꯔꯤꯁꯨ ꯊꯧꯁꯥꯗꯕꯤ ꯆꯠꯈ꯭ꯔꯦ꯫ ꯐꯥꯏꯔꯦꯟꯖꯥꯎꯗꯨ ꯉꯛꯅ ꯑꯁꯨꯝꯅ ꯈꯜꯂꯝꯃꯤ, "ꯑꯦ, ꯀꯔꯝꯕ ꯃꯤꯅꯣꯅꯦ ꯑꯁꯤꯕꯣ?" ꯇꯥꯂꯛ ꯑꯗꯨꯗ ꯀꯥ ꯃꯅꯨꯡ ꯑꯗꯨꯗꯒꯤ ꯃꯥꯒꯤ ꯃꯅꯥꯏ ꯑꯗꯨꯅ "ꯑꯌꯣꯃꯥ" ꯍꯥꯏꯗꯨꯅ ꯆꯩꯅꯥ ꯈꯥꯡꯅ ꯂꯥꯎꯔꯛꯄꯒꯤ ꯃꯈꯣꯜ ꯑꯃ ꯇꯥꯔꯛꯂꯝꯃꯤ꯫ ꯈꯣꯟꯖꯦꯜꯗꯨ ꯇꯥꯕꯗ ꯐꯥꯏꯔꯦꯟꯖꯥꯎ ꯀꯥ ꯑꯗꯨꯗ ꯆꯦꯟꯁꯤꯜꯂꯛꯏ꯫ ꯃꯥꯒꯤ ꯃꯅꯥꯏ ꯑꯗꯨꯅ ꯆꯩꯐꯝ ꯉꯥꯛꯇ ꯉꯥꯏꯗꯨꯅ ꯀꯞꯂꯒ ꯂꯩꯔꯝꯕꯗꯨ ꯎꯔꯦ꯫ ꯐꯥꯏꯔꯦꯟꯖꯥꯎꯗꯨ ꯉꯛꯅ ꯍꯪꯂꯛꯏ, "ꯑꯦ, ꯀꯔꯤꯅꯣ ꯅꯪꯅ ꯇꯧꯔꯤꯕꯗꯨꯗꯤ?" ꯃꯅꯥꯏ ꯑꯗꯨꯅ ꯁꯣꯟꯅ ꯈꯨꯝꯂꯛꯏ, "ꯏꯁ, ꯑꯣꯖꯥ, ꯅꯪꯅ ꯍꯥꯏꯕ ꯅꯨꯄꯥ ꯃꯆꯥ ꯑꯗꯨꯗꯤ ꯌꯥꯝꯅ ꯁꯤꯡꯉꯤ꯫ ꯃꯥꯅ ꯑꯣꯏꯅ ꯑꯣꯟꯁꯤꯜꯂꯝꯂꯒ ꯑꯩꯕꯨ ꯇꯞꯇꯥꯏ ꯐꯨꯔꯝꯂꯤꯕꯅꯤ꯫" ꯐꯥꯏꯔꯦꯟꯖꯥꯎꯗꯨ ꯌꯥꯝꯅ ꯁꯥꯎꯅꯤꯡꯂꯦ꯫ "ꯈꯪꯅꯤ, ꯃꯗꯨꯒꯤ ꯅꯨꯄꯥ ꯃꯆꯥ ꯑꯗꯣ ꯅꯣꯡꯃꯗꯤ ꯑꯩꯅ ꯃꯥꯕꯨ ꯁꯣꯏꯗꯅ ꯆꯩꯔꯥꯛ ꯄꯤꯒꯅꯤ꯫" ꯑꯁꯨꯝꯅ ꯃꯇꯝ ꯈꯔꯗꯤ ꯍꯧꯈ꯭ꯔꯦ꯫ ꯅꯣꯡꯃꯒꯤ ꯅꯨꯃꯤꯠꯅꯤ꯫ ꯅꯨꯄꯥ ꯃꯆꯥ ꯑꯗꯨ ꯃꯄꯥꯒꯤ ꯆꯥꯛ ꯏꯟꯁꯥꯡ ꯊꯤꯟꯕ ꯂꯧꯕꯨꯛꯇ ꯂꯥꯛꯂꯝꯃꯤ꯫ ꯃꯍꯥꯛꯅ ꯁꯨꯝ ꯂꯥꯛꯄꯗ ꯂꯧ ꯌꯥꯝ ꯆꯥꯕ ꯐꯥꯏꯔꯦꯟꯖꯥꯎꯗꯨ ꯁꯒꯣꯜ ꯑꯃ ꯇꯣꯡꯂꯒ ꯂꯥꯛꯄꯗꯨ ꯍꯦꯛ ꯎꯔꯦ꯫ ꯃꯗꯨ ꯎꯕꯗꯒꯤ ꯅꯨꯄꯥ ꯃꯆꯥ ꯑꯁꯤꯒꯤ ꯀꯣꯛꯇ ꯋꯥꯈꯜ ꯑꯃ ꯂꯥꯛꯂꯦ꯫ ꯃꯗꯨꯗꯒꯤ ꯃꯥꯅ ꯄꯨꯔꯛꯄ ꯏꯟꯁꯥꯡ ꯍꯥꯞꯂꯛꯄ ꯀꯣꯟꯗꯨ ꯎ ꯃꯀꯛ ꯑꯃꯒꯤ ꯃꯊꯛꯇ ꯊꯥꯡꯒꯠꯇꯨꯅ ꯊꯝꯂꯦ꯫ ꯑꯗꯨꯒ ꯌꯣꯠ ꯁꯨꯕꯝ ꯑꯃꯗ ꯀꯟꯅ ꯆꯦꯜꯂꯛꯇꯨꯅ ꯃꯩ ꯏꯠꯈꯤꯕꯒꯤ ꯐꯣꯡ ꯐꯣꯡ ꯁꯥꯔꯤꯕ ꯌꯣꯠꯇꯨꯝ ꯑꯃ ꯂꯧꯔꯨꯔꯦ꯫ ꯑꯗꯨꯒ ꯏꯟꯁꯥꯡ ꯑꯗꯨꯒꯤ ꯃꯅꯨꯡꯗ ꯊꯥꯗꯔꯝꯃꯤ꯫ ꯑꯗꯨꯝꯅ ꯑꯁꯥꯕ ꯄꯣꯠꯇꯨ ꯏꯟꯁꯥꯡꯗ ꯊꯥꯗꯕꯗꯒꯤꯗꯤ ꯃꯅꯤꯜ ꯀꯥꯈꯠꯂꯒ ꯕꯨꯡ ꯕꯨꯡ ꯁꯧꯔꯛꯏ꯫ ꯅꯨꯄꯥ ꯃꯆꯥ ꯑꯁꯤꯅ ꯀꯣꯟ ꯑꯗꯨꯒꯤ ꯑꯀꯣꯏꯕꯗ ꯀꯣꯏꯆꯦꯟ ꯆꯦꯜꯂꯤ꯫ ꯐꯥꯏꯔꯦꯟꯖꯥꯎ ꯅꯨꯄꯥ ꯃꯆꯥ ꯑꯗꯨꯅ ꯇꯧꯔꯤꯕꯗꯨ ꯎꯔꯦ꯫ "ꯍꯩ, ꯅꯨꯄꯥ ꯃꯆꯥ, ꯅꯪꯅ ꯇꯧꯔꯤꯕꯗꯨꯕꯨ ꯀꯔꯤꯅꯣ?" ꯅꯨꯄꯥ ꯃꯆꯥ ꯑꯗꯨ ꯆꯦꯜꯂꯝꯕꯗꯨ ꯂꯦꯞꯂꯒ ꯑꯁꯨꯝꯅ ꯍꯥꯏꯔꯛꯏ, "ꯑꯩꯅ ꯇꯧꯔꯤꯕꯁꯦ ꯏꯟꯁꯥꯡ ꯊꯣꯡꯂꯤꯕꯅꯤ꯫" ꯐꯥꯏꯔꯦꯟꯖꯥꯎꯗꯨ ꯉꯛꯅ, "ꯅꯨꯄꯥ ꯃꯆꯥ, ꯅꯪꯕꯨ ꯉꯥꯎꯔꯕ꯭ꯔꯣ? ꯃꯩ ꯌꯥꯎꯗꯅ ꯀꯝꯗꯧꯅ ꯏꯟꯁꯥꯡ ꯊꯣꯡꯂꯤꯕꯅꯣ?" ꯅꯨꯄꯥ ꯃꯆꯥ ꯑꯗꯨꯅ ꯑꯁꯨꯝꯅ ꯈꯨꯝꯂꯛꯏ, "ꯅꯍꯥꯛ ꯅꯃꯤꯠꯇꯨꯕꯨ ꯎꯗ꯭ꯔꯕ꯭ꯔꯥ? ꯏꯟꯁꯥꯡ ꯑꯁꯤ ꯃꯅꯤꯜ ꯀꯥꯔꯤꯕꯁꯤ ꯎꯗꯕ꯭ꯔꯣ? ꯑꯩꯒꯤ ꯀꯣꯟ ꯑꯁꯤ ꯑꯆꯝꯕ ꯀꯣꯟ ꯅꯠꯇꯦꯅꯦ꯫ ꯃꯩ ꯌꯥꯎꯗ꯭ꯔꯕꯁꯨ ꯑꯗꯨꯃꯛ ꯏꯟꯁꯥꯡ ꯊꯣꯡꯕ ꯌꯥꯏ꯫ ꯏꯟꯁꯥꯡ ꯊꯣꯡꯒꯦ ꯍꯥꯏꯔꯒꯅ ꯀꯣꯟ ꯑꯁꯤꯅ ꯃꯌꯥꯏꯗ ꯊꯝꯂꯒ ꯊꯣꯡꯂꯤꯕ ꯃꯤꯗꯨꯅ ꯃꯇꯥꯏꯗ ꯆꯦꯟꯒꯗꯧꯕꯅꯤ꯫ ꯑꯗꯨꯒꯤꯅꯤ ꯑꯩꯅ ꯆꯦꯜꯂꯝꯂꯤꯕꯁꯦ꯫" ꯅꯨꯄꯥ ꯃꯆꯥ ꯑꯗꯨꯒꯤ ꯋꯥꯗꯨꯗ ꯐꯥꯏꯔꯦꯟꯖꯥꯎ ꯀꯣꯟ ꯑꯗꯨꯕꯨ ꯌꯥꯝꯅ ꯄꯥꯝꯂꯝꯃꯤ꯫ ꯐꯥꯏꯔꯦꯟꯖꯥꯎꯅ ꯅꯨꯄꯥ ꯃꯆꯥ ꯑꯗꯨꯗ ꯑꯁꯨꯝꯅ ꯍꯥꯏꯔꯛꯏ, "ꯅꯨꯄꯥ ꯃꯆꯥ, ꯑꯩ ꯀꯣꯟ ꯑꯁꯤ ꯅꯉꯣꯟꯗꯒꯤ ꯂꯧꯖꯔꯒꯦ, ꯑꯩꯉꯣꯟꯗ ꯄꯤꯕꯤꯔꯣ꯫" ꯑꯗꯨꯕꯨ ꯅꯨꯄꯥ ꯃꯆꯥ ꯑꯗꯨꯅ ꯌꯥꯁꯤꯟꯅꯗꯕꯒ ꯁꯥꯔꯒ ꯑꯁꯨꯝꯅ ꯍꯥꯏꯔꯛꯏ, "ꯑꯦ ꯑꯦ, ꯀꯥꯏꯗꯩꯅꯣꯗ, ꯌꯥꯔꯣꯏ꯫ ꯃꯁꯤꯗꯤ ꯏꯆꯝ ꯆꯝꯕ ꯄꯣꯠꯁꯨ ꯅꯠꯇꯦ, ꯃꯐꯝ ꯑꯃꯠꯇꯗꯒꯤ ꯂꯩꯕꯁꯨ ꯐꯪꯕ ꯅꯠꯇꯦ꯫ ꯌꯥꯔꯣꯏ, ꯌꯥꯔꯣꯏ꯫" ꯐꯥꯏꯔꯦꯟꯖꯥꯎꯅ ꯑꯁꯨꯝꯅ ꯑꯃꯨꯛ ꯈꯨꯝꯂꯛꯏ, "ꯅꯨꯄꯥ ꯃꯆꯥ, ꯅꯪꯅ ꯑꯄꯥꯝꯕ ꯁꯦꯜ ꯃꯁꯤꯡ ꯍꯥꯏꯔꯣ, ꯑꯩ ꯂꯧꯖꯔꯒꯦ꯫" ꯃꯗꯨꯗꯒꯤ ꯅꯨꯄꯥ ꯃꯆꯥ ꯑꯗꯨꯅ ꯑꯁꯨꯝꯅ ꯈꯨꯝꯂꯛꯏ, "ꯐꯔꯦ, ꯅꯪꯅ ꯌꯥꯝ ꯄꯥꯝꯖꯔꯕꯗꯤ ꯂꯧꯖꯔꯣ꯫ ꯀꯣꯟ ꯑꯁꯤꯒꯤ ꯃꯃꯜ ꯑꯣꯏꯅ ꯁꯅꯥ ꯈꯧꯖꯥꯎ ꯑꯃꯒ ꯅꯪꯅ ꯇꯣꯡꯂꯛꯂꯤꯕ ꯁꯒꯣꯜ ꯑꯗꯨꯒꯗꯤ ꯑꯩꯉꯣꯟꯗ ꯄꯤꯒꯗꯕꯅꯤ꯫ ꯃꯗꯨ ꯅꯠꯇ꯭ꯔꯕꯗꯤ ꯀꯣꯜ ꯑꯁꯤ ꯅꯪꯅ ꯂꯧꯕ ꯌꯥꯔꯣꯏ꯫" ꯐꯥꯏꯔꯦꯟꯖꯥꯎꯗꯣ ꯍꯔꯥꯎꯅ ꯅꯨꯄꯥ ꯃꯆꯥ ꯑꯗꯨꯅ ꯍꯥꯏꯔꯛꯂꯤꯕꯁꯤꯡꯗꯨ ꯄꯤꯊꯣꯛꯈꯤꯔꯝꯃꯤ꯫ ꯑꯗꯨꯒ ꯃꯇꯣꯝꯇꯁꯨ ꯈꯟꯖꯩ, "ꯃꯁꯤꯒꯤ ꯅꯨꯄꯥ ꯃꯆꯥ ꯑꯁꯤ ꯀꯌꯥꯗ ꯄꯪꯂꯤꯕꯅꯣ? ꯑꯁꯨꯛ ꯃꯃꯜ ꯂꯩꯈ꯭ꯔꯕ ꯀꯣꯜ ꯑꯁꯤꯒꯤꯕꯨ ꯁꯅꯥ ꯈꯧꯖꯥꯎ ꯑꯃꯒ ꯁꯒꯣꯜ ꯑꯃꯈꯛꯇꯒ ꯂꯧꯈꯤꯅꯦ꯫ ꯑꯣꯟꯊꯣꯛꯅ ꯄꯪꯈ꯭ꯔꯦꯗ꯫" ꯑꯗꯨꯝꯅ ꯈꯜꯂꯗꯨꯅ ꯂꯧꯌꯥꯝ ꯆꯥꯕ ꯐꯥꯏꯔꯦꯟꯖꯥꯎꯅ ꯀꯣꯜ ꯑꯗꯨꯕꯨ ꯃꯌꯨꯝꯗ ꯄꯨꯈꯤꯔꯝꯃꯤ꯫ ꯃꯊꯪꯒꯤ ꯅꯨꯃꯤꯠꯅꯤ꯫ ꯐꯥꯏꯔꯦꯟꯖꯥꯎꯅ ꯂꯩꯀꯥꯏꯒꯤ ꯃꯤꯄꯨꯝ ꯈꯨꯗꯤꯡꯕꯨ ꯀꯧꯗꯨꯅ ꯃꯍꯥꯛꯅ ꯃꯩ ꯌꯥꯎꯗꯅ ꯏꯟꯁꯥꯡ ꯊꯣꯡꯗꯧꯔꯤꯕꯅꯤ, ꯌꯦꯡꯂꯨ ꯂꯥꯛꯑꯣ ꯍꯥꯏꯗꯨꯅ ꯂꯣꯏꯅ ꯀꯧꯔꯝꯃꯤ꯫ ꯀꯣꯜ ꯑꯗꯨꯗ ꯊꯣꯡꯒꯗꯕ ꯃꯌꯥꯜꯁꯤꯡ ꯑꯗꯨ ꯂꯣꯏꯅ ꯍꯥꯞꯆꯤꯜꯂꯦ꯫ ꯑꯗꯨꯒ ꯎ ꯃꯀꯛ ꯑꯃꯒꯤ ꯃꯊꯛꯇ ꯀꯣꯜ ꯑꯗꯨꯕꯨ ꯊꯥꯡꯒꯠꯂꯦ꯫ ꯃꯗꯨꯗꯒꯤ ꯃꯍꯥꯛꯅ ꯃꯥꯒꯤ ꯃꯅꯥꯏ ꯑꯃ ꯃꯇꯥꯏ ꯑꯗꯨꯗ ꯆꯦꯜꯍꯜꯂꯝꯃꯤ꯫ ꯑꯗꯨꯕꯨ ꯏꯟꯁꯥꯡ ꯑꯗꯨꯗꯤ ꯁꯧꯔꯛꯇ꯭ꯔꯦ꯫ ꯃꯗꯨꯗꯒꯤ ꯅꯨꯄꯥ ꯑꯃ ꯑꯃꯨꯛ ꯆꯦꯜꯍꯜꯂꯤ꯫ ꯑꯗꯨꯁꯨ ꯆꯞ ꯃꯥꯟꯅꯅ ꯀꯔꯤꯃꯠꯇ ꯑꯍꯣꯡꯕ ꯂꯩꯇꯦ꯫ ꯏꯟꯁꯥꯡ ꯑꯗꯨ ꯁꯧꯔꯛꯎ ꯍꯥꯏꯕ ꯌꯥꯗꯦ꯫ ꯂꯩꯀꯥꯏꯒꯤ ꯃꯤ ꯃꯊꯪ ꯃꯊꯪ ꯆꯦꯜꯍꯜꯂꯝꯃꯤ꯫ ꯂꯩꯀꯥꯏ ꯃꯤꯌꯥꯝꯅ ꯑꯁꯨꯝꯅ ꯉꯥꯡꯅꯔꯛꯏ, "ꯐꯥꯏꯔꯦꯟꯖꯥꯎ ꯑꯁꯤꯕꯨ ꯉꯥꯎꯕ ꯍꯧꯔꯕ ꯖꯥꯠꯂꯣ? ꯃꯩꯁꯨ ꯌꯥꯎꯗꯕꯁꯤꯗ ꯃꯇꯧ ꯀꯔꯝꯅ ꯏꯟꯁꯥꯡ ꯊꯣꯡꯒꯗꯧꯔꯤꯕꯅꯣ? ꯉꯥꯎꯔꯕ ꯖꯥꯠꯂꯣ ꯁꯤꯕꯣ?" ꯃꯌꯥꯝꯅ ꯉꯥꯡꯅꯕꯗꯨ ꯇꯥꯔꯒ ꯐꯥꯏꯔꯦꯟꯖꯥꯎ ꯁꯥꯎꯅ ꯈꯜꯂꯤ, "ꯍꯦꯔꯥ, ꯅꯈꯣꯏ ꯃꯌꯥꯝꯅ ꯉꯥꯡꯅꯔꯤꯕ ꯑꯗꯨ ꯑꯃꯨꯛꯇꯪꯗꯤ ꯅꯣꯏ ꯆꯣꯞꯍꯟꯒꯦ꯫ ꯑꯩ ꯑꯣꯏꯅ ꯍꯦꯛꯇ ꯆꯦꯜꯂꯒꯦꯗ꯫" ꯑꯗꯨꯝꯅ ꯈꯜꯂꯗꯨꯅ ꯃꯥ ꯑꯣꯏꯅ ꯑꯀꯣꯏꯕ ꯑꯗꯨꯗ ꯀꯟꯅ ꯀꯟꯅ ꯆꯦꯜꯂꯤ꯫ ꯐꯥꯏꯔꯦꯟꯖꯥꯎꯒꯤ ꯃꯇꯧ ꯑꯗꯨꯗ ꯂꯩꯀꯥꯏ ꯃꯤꯌꯥꯝꯅ ꯃꯥꯕꯨ ꯑꯉꯥꯎꯕꯅꯤ, ꯃꯤꯃꯥꯟꯅꯗꯕꯅꯤ ꯈꯟꯅꯔꯝꯃꯤ꯫ ꯅꯨꯃꯤꯠ ꯑꯁꯤꯗꯒꯤ ꯍꯧꯅ ꯐꯥꯏꯔꯦꯟꯖꯥꯎꯒꯤ ꯋꯥ ꯑꯃꯠꯇ ꯂꯩꯀꯥꯏ ꯃꯤꯌꯥꯝꯅ ꯑꯃꯠꯇ ꯇꯥꯈꯤꯗ꯭ꯔꯦ꯫ ꯃꯇꯥꯡ ꯑꯁꯤꯗ ꯉꯁꯤꯒꯤ ꯋꯥꯔꯤ ꯑꯁꯤ ꯂꯣꯏꯁꯤꯟꯖꯔꯦ꯫ ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯔꯛꯄꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫